ꯁꯤꯟꯊꯥ ꯑꯃꯨꯛꯇꯪ ꯈꯣꯟꯖꯦꯜ ꯀꯟꯅ ꯂꯥꯎꯔꯝꯂꯒ ꯇꯨꯃꯤꯟꯅ ꯂꯩꯈ꯭ꯔꯦ꯫ ꯃꯍꯤꯔꯦꯟꯁꯨ ꯁꯤꯟꯊꯥꯕꯨ ꯑꯃꯨꯛꯇꯪ ꯌꯦꯡꯂꯝꯂꯒ ꯃꯃꯤꯠꯇꯨ ꯇꯞꯅ ꯎꯏꯁꯤꯟꯈ꯭ꯔꯦ꯫ ꯃꯅꯥꯛ ꯅꯛꯄꯗ ꯂꯩꯔꯝꯕ ꯃꯤꯁꯤꯡ ꯂꯣꯏꯅ ꯆꯦꯟꯁꯤꯜꯂꯛꯏ꯫ ꯒꯥꯔꯤꯗꯨꯗꯤ ꯐꯅ ꯊꯤꯅ ꯁꯣꯛꯏ꯫ ꯑꯅꯛꯄꯗ ꯂꯩꯕ ꯗꯤꯁꯇ꯭ꯔꯤꯛ ꯍꯣꯁꯄꯤꯇꯥꯜ ꯑꯃꯗ ꯃꯈꯣꯏ ꯈꯔꯅ ꯄꯨꯈꯠꯄꯤꯔꯛꯏ꯫ ꯁꯥꯐꯨ ꯀꯟꯅ ꯌꯩꯈꯤꯕꯒꯤ ꯑꯅꯤꯃꯛ ꯒ꯭ꯌꯥꯟ ꯂꯥꯛꯇ꯭ꯔꯤ꯫ ꯃꯈꯣꯏ ꯑꯅꯤꯃꯛ ꯈꯔ ꯊꯤꯅ ꯁꯣꯛꯄ ꯃꯥꯜꯂꯤ꯫ ꯗꯣꯛꯇꯔ ꯃꯌꯥꯝꯅ ꯀꯣꯏꯆꯦꯟ ꯆꯦꯟꯗꯨꯅ ꯍꯣꯠꯅꯔꯤ꯫ ꯑꯗꯨꯕꯨ ꯑꯅꯤꯃꯛ ꯀꯣꯛꯀꯤ ꯁꯔꯨꯛꯇ ꯈꯔ ꯍꯦꯟꯅ ꯁꯣꯛꯄꯅ ꯒ꯭ꯌꯥꯟ ꯂꯥꯛꯅꯕ ꯍꯣꯠꯅꯕꯗ ꯈꯔꯗꯤ ꯂꯨꯔꯤ꯫ ꯃꯍꯤꯔꯦꯟꯒꯤ ꯈꯨꯠ ꯌꯦꯠ ꯊꯪꯕꯗꯨꯁꯨ ꯁꯔꯨ ꯇꯦꯛꯂꯦ꯫ ꯁꯤꯟꯊꯥꯁꯨ ꯃꯃꯥꯡꯗ ꯅꯣꯡꯃꯩꯅ ꯄꯥꯟꯈꯤꯕ ꯃꯐꯝꯗꯨ ꯌꯩꯁꯤꯟꯈ꯭ꯔꯦ꯫ ꯑꯅꯤꯃꯛ ꯐꯤꯕꯝ ꯈꯔ ꯂꯨꯕꯅ ꯃꯊꯛꯂꯣꯝꯗ ꯄꯨꯈꯠꯂꯣ ꯍꯥꯏꯔꯛꯏ꯫ ꯃꯈꯣꯏꯕꯨ ꯄꯨꯈꯠꯄꯤꯔꯛꯄ ꯃꯤꯑꯣꯏꯁꯤꯡ ꯑꯗꯨꯅ ꯑꯃꯨꯛ ꯄꯨꯈ꯭ꯔꯦ꯫ ꯁꯣꯝꯗ ꯃꯌꯨꯝ ꯃꯌꯨꯝꯁꯤꯡꯗꯗꯤ ꯄꯥꯎꯗꯨ ꯈꯪꯗ꯭ꯔꯤꯕꯅꯤꯅ ꯃꯩ ꯍꯧꯈꯩ ꯁꯥꯎꯅꯔꯤ꯫ ꯖꯣꯂꯤꯁꯅ ꯊꯤꯅ ꯉꯥꯡꯉꯝꯕꯒꯤ ꯀꯦꯔꯤꯜꯗꯤ ꯃꯅꯥ ꯄꯥꯏꯕ ꯌꯥꯗ꯭ꯔꯕꯅꯤ ꯁꯥꯎꯅꯤꯡꯕꯅ꯫ ꯃꯔꯥꯜ ꯂꯩꯔꯨꯕ ꯑꯣꯏꯕꯒꯤ ꯇꯨꯃꯤꯟꯅ ꯂꯩꯕꯅꯤ ꯈꯨꯝꯐꯝ ꯂꯩꯇ꯭ꯔꯗꯨꯅ꯫ ꯊꯥꯗꯣꯏꯒ ꯊꯧꯕꯒꯁꯨ ꯌꯧꯔꯛꯇꯨꯅ ꯂꯩꯔꯦ꯫ ꯖꯦꯅꯤꯇꯥ ꯍꯣꯏꯁꯨ ꯏꯔꯥꯡ ꯂꯥꯡꯅꯩ, ꯇꯧꯐꯝ ꯈꯪꯅꯗꯦ꯫ ꯁꯨꯔꯖꯤꯠꯁꯨ ꯍꯧꯖꯤꯛꯇ ꯋꯥꯈꯜ ꯂꯥꯛꯏ꯫ ꯑꯇꯩ ꯃꯐꯝꯁꯤꯡꯗ ꯆꯠꯂꯝꯕ ꯌꯥꯏ ꯈꯟꯗꯨꯅ ꯑꯇꯣꯞꯄ ꯁ꯭ꯇꯦꯁꯟꯁꯤꯡꯗꯁꯨ ꯄꯥꯎꯗꯨ ꯄꯤꯔꯛꯏ꯫ ꯑꯗꯨꯕꯨ ꯃꯤꯀꯨꯞ ꯈꯔꯒꯤ ꯃꯇꯨꯡꯗ ꯁꯨꯔꯖꯤꯠꯇ ꯀꯣꯜ ꯑꯃ ꯂꯥꯛꯏ꯫ "ꯁꯥꯔ, ꯍꯧꯖꯤꯛ ꯍꯧꯖꯤꯛ ꯄꯨꯡ 1ꯔꯣꯝꯒꯤ ꯃꯃꯥꯡꯗ ꯁꯥꯔꯅ ꯍꯥꯏꯔꯛꯄ ꯒꯥꯔꯤꯗꯨꯒ ꯆꯞ ꯃꯥꯟꯅꯕ ꯑꯃ ꯀꯛꯆꯤꯡ ꯂꯝꯈꯥꯏꯗ ꯑꯦꯛꯁꯤꯗꯦꯟ ꯊꯣꯛꯈ꯭ꯔꯦ꯫ ꯒꯥꯔꯤ ꯃꯅꯨꯡꯗ ꯅꯨꯄꯥ ꯑꯃꯒ ꯅꯨꯄꯤ ꯑꯃꯒ ꯇꯣꯡꯉꯛꯏ꯫ ꯂꯩꯁꯥꯕꯤ ꯄꯥꯈꯪ ꯃꯥꯜꯂꯦ ꯁꯥꯔ꯫ ꯑꯩꯈꯣꯏꯅ ꯒꯥꯔꯤꯗꯨꯗꯤ ꯂꯧꯈꯠꯆꯧꯔꯦ, ꯑꯗꯨꯕꯨ ꯑꯉꯥꯡ ꯑꯅꯤꯗꯣ ꯐꯤꯕꯝ ꯈꯔ ꯂꯨꯅ ꯁꯣꯛꯈꯤꯕ ꯃꯥꯜꯂꯦ꯫ ꯁ꯭ꯋꯥꯏꯗ ꯊꯧꯗꯣꯛ ꯊꯣꯛꯐꯝꯗꯒꯤ ꯃꯤꯑꯣꯏ ꯈꯔꯅ ꯍꯣꯁꯄꯤꯇꯥꯜꯗ ꯄꯨꯈꯠꯈ꯭ꯔꯦ ꯁꯥꯔ꯫ ꯅꯨꯄꯤꯗꯨꯗꯤ ꯈꯪꯗ꯭ꯔꯤ, ꯑꯗꯨꯒ ꯅꯨꯄꯥꯗꯨꯒꯤ ꯑꯥꯏꯗꯤꯗꯤ ꯌꯥꯎꯔꯝꯃꯦ꯫ ꯁꯥꯔꯗ ꯊꯥꯖꯔꯛꯑꯒꯦ, ꯆꯨꯝꯕ꯭ꯔꯥ ꯌꯦꯡꯕꯤꯌꯨ꯫" "ꯑꯣꯀꯦ, ꯌꯥꯝ ꯅꯨꯡꯉꯥꯏꯔꯦ ꯄꯥꯎꯗꯨ ꯄꯤꯕꯤꯔꯛꯄꯒꯤꯗꯃꯛ꯫ ꯑꯗꯨꯗꯤ ꯑꯥꯏꯗꯤꯗꯣ ꯊꯥꯕꯤꯔꯛꯑꯣ ꯈꯔ ꯊꯨꯅ꯫" "ꯐꯅꯤ ꯁꯥꯔ꯫" ꯐꯣꯟ ꯊꯝꯅꯈ꯭ꯔꯦ꯫ ꯁꯨꯔꯖꯤꯠꯇ ꯃꯍꯤꯔꯦꯟꯒꯤ ꯑꯥꯏꯗꯤꯗꯨ ꯊꯥꯔꯛꯏ꯫ ꯍꯦꯛ ꯊꯥꯔꯛꯄꯒ ꯈꯨꯗꯛꯇꯨꯗ ꯖꯣꯂꯤꯁꯇ ꯀꯣꯜ ꯇꯧꯏ꯫ ꯖꯣꯂꯤꯁꯅ, "ꯏꯇꯥꯎ, ꯀꯩ ꯄꯥꯎ ꯂꯩꯔꯦ? ꯑꯉꯥꯡꯁꯤꯡꯗꯨ ꯐꯪꯉꯕ?" "ꯏꯇꯥꯎ, ꯉꯥꯏꯈꯣ, ꯑꯗꯨꯒꯤ ꯄꯥꯎꯅꯦ ꯍꯥꯏꯗꯣꯏꯁꯦ꯫ ꯅꯨꯄꯥ ꯃꯆꯥꯗꯣ ꯃꯃꯤꯡ ꯑꯝꯇ ꯍꯥꯏꯕꯤꯔꯣ, ꯑꯗꯨꯒ ꯃꯄꯥꯒꯤ ꯃꯤꯡꯗꯨꯒ ꯑꯝꯇ ꯍꯥꯏꯕꯤꯔꯛꯑꯣ, ꯂꯝꯗꯨꯒ꯫" ꯖꯔꯅꯦꯂꯤꯁꯅ, "ꯑꯉꯥꯡꯗꯣ ꯃꯍꯤꯔꯦꯟ ꯀꯧꯋꯦ ꯍꯥꯏꯕꯅꯤ, ꯃꯄꯥꯅ ꯀꯦꯔꯤꯜ ꯀꯧꯕꯅꯤ, ꯅꯪꯁꯨ ꯈꯪꯉꯝꯅꯤꯗ꯫ ꯂꯝꯕꯨꯗꯤ ꯋꯥꯡꯈꯩ ꯅꯤꯡꯊꯦꯝ ꯄꯨꯈ꯭ꯔꯤ ꯃꯄꯥꯜꯗꯩꯅꯤ꯫" "ꯍꯣꯏ, ꯈꯪꯉꯦ꯫ ꯑꯗꯨꯗ ꯑꯦꯗ꯭ꯔꯦꯁꯁꯦ ꯍꯥꯟꯅꯒ ꯃꯥꯟꯅꯗꯕ, ꯑꯉꯥꯡ ꯃꯃꯤꯡꯁꯨ ꯉꯁꯥꯏ ꯍꯥꯏꯔꯛꯇꯦꯗꯅ, ꯑꯗꯨꯗ ꯍꯪꯖꯕꯅꯤ꯫" ꯖꯔꯅꯦꯂꯤꯁꯅ, "ꯍꯣꯏ, ꯃꯈꯣꯏ ꯋꯥꯡꯈꯩꯗ ꯍꯣꯡꯕꯅꯤ꯫ ꯑꯗꯣ ꯏꯇꯥꯎ, ꯑꯍꯤꯡ ꯂꯦꯟꯗ꯭ꯔꯤꯉꯩꯗ ꯏꯆꯥꯗꯣ ꯐꯥꯗꯣꯛꯅꯕ ꯄꯥꯝꯃꯦ, ꯐꯪꯅꯕ ꯑꯝꯇ ꯊꯤꯕꯤꯌꯨ꯫" "ꯏꯇꯥꯎ, ꯄꯥꯈꯠꯄꯤꯒꯅꯨ, ꯑꯩ ꯋꯥꯐꯝꯁꯦ ꯍꯦꯛꯇ ꯍꯥꯏꯔꯒꯦ꯫ ꯁꯨꯝ ꯇꯧꯕꯅꯤ, ꯑꯉꯥꯡ ꯑꯅꯤꯗꯨ ꯃꯈꯥꯔꯣꯝꯗ ꯑꯣꯏꯅ ꯆꯠꯂꯕꯖꯥꯠꯅꯤ꯫ ꯂꯥꯏꯕꯛ ꯊꯤꯕ ꯍꯥꯏꯒꯗ꯭ꯔꯥ, ꯀꯛꯆꯤꯡ ꯂꯝꯈꯥꯏꯗ ꯑꯦꯛꯁꯤꯗꯦꯟ ꯊꯣꯛꯄꯗꯒꯤ ꯑꯗꯨꯋꯥꯏꯗꯒꯤ ꯃꯤ ꯈꯔꯅ ꯍꯣꯁꯄꯤꯇꯥꯜꯗ ꯄꯨꯈꯠꯈ꯭ꯔꯦ꯫ ꯑꯩꯁꯨ ꯍꯣꯁꯄꯤꯇꯥꯜꯁꯤꯡꯗ ꯂꯥꯏꯟ ꯂꯧꯕꯅꯤ, ꯑꯗꯨꯕꯨ ꯗꯤꯁꯇ꯭ꯔꯤꯛ ꯍꯣꯁꯄꯤꯇꯥꯜꯗ ꯄꯨꯔꯛꯑꯝꯃꯦ ꯍꯥꯏ꯫ ꯐꯤꯕꯝ ꯈꯔ ꯂꯨꯕꯒꯤ ꯗꯣꯛꯇꯔꯁꯤꯡꯅ ꯃꯊꯛꯂꯣꯝꯗ ꯑꯣꯏꯅ ꯆꯠꯍꯟꯈ꯭ꯔꯕ ꯃꯥꯜꯂꯦ꯫" ꯖꯔꯅꯦꯂꯤꯁꯅ, "ꯏꯇꯥꯎ, ꯅꯪꯅ ꯍꯥꯏꯔꯤꯁꯤꯕꯨ ꯑꯁꯦꯡꯕ꯭ꯔꯣ? ꯀꯔꯤꯅꯣ? ꯑꯩ ꯃꯪꯒ ꯆꯞ ꯃꯥꯟꯅꯔꯦ꯫" "ꯀꯩꯝ ꯇꯧꯔꯣꯏ, ꯄꯥꯈꯠꯄꯤꯒꯅꯨ꯫ ꯑꯩ ꯍꯣꯁꯄꯤꯇꯥꯜꯁꯤꯡꯗ ꯂꯣꯏꯅ ꯄꯥꯎ ꯄꯤꯈ꯭ꯔꯕꯅꯤ꯫ ꯍꯧꯖꯤꯛ ꯐꯥꯎꯒꯤꯗꯤ ꯑꯦꯛꯁꯤꯗꯦꯟ ꯑꯝꯇ ꯂꯥꯛꯇꯦ ꯍꯥꯏ꯫ ꯃꯣꯏꯅ ꯍꯥꯏꯔꯛꯄꯒ ꯑꯩ ꯏꯇꯥꯎꯗ ꯍꯣꯁꯄꯤꯇꯥꯜꯗ ꯑꯗꯨꯝ ꯍꯥꯏꯖꯔꯛꯑꯒꯦ꯫" ꯐꯣꯟꯗꯨ ꯊꯝꯈꯤꯕꯒ ꯖꯔꯅꯦꯂꯤꯁ ꯃꯪꯗꯨꯅ ꯇꯨꯃꯤꯟꯅ ꯂꯩ꯫ ꯖꯦꯅꯤꯇꯥꯅ, "ꯇꯥꯃꯣ, ꯀꯩ ꯍꯥꯏꯔꯛꯑꯒꯦ? ꯐꯪꯉꯦ ꯍꯥꯏꯕ꯭ꯔꯣ? ꯀꯥꯏꯗ ꯂꯩ ꯍꯥꯏꯒꯦ?" ꯖꯔꯅꯦꯂꯤꯁ ꯍꯪꯂꯤꯕꯗꯨ ꯈꯨꯝꯗꯦ꯫ ꯕꯥꯕꯨꯅ, "ꯏꯕꯨꯡꯉꯣ, ꯀꯃꯥꯏꯅ ꯇꯧꯔꯦ ꯍꯥꯏꯒꯦ?" ꯍꯟꯗꯛꯁꯨ ꯈꯨꯝꯗꯦ, ꯃꯪꯗꯨꯅ ꯑꯗꯨꯝ ꯂꯩ꯫ ꯖꯦꯅꯤꯇꯥꯅ, "ꯇꯥꯃꯣ, ꯇꯥꯃꯣ, ꯀꯩꯗꯧꯔꯒꯦ?" ꯃꯁꯥ ꯄꯥꯏꯔꯒ ꯅꯣꯝꯃꯤ꯫ ꯖꯔꯅꯦꯂꯤꯁ ꯏꯈꯪ ꯈꯪꯅ, "ꯍꯥ? ꯀꯔꯤ? ꯅꯠꯇꯦ, ꯊꯣꯏ, ꯃꯗꯨ ꯌꯥꯔꯣꯏ꯫" "ꯇꯥꯃꯣ, ꯀꯩꯗꯧꯔꯒꯦ? ꯇꯥꯃꯣ ꯁꯨꯔꯖꯤꯠꯅ ꯀꯔꯤ ꯍꯥꯏꯔꯛꯏꯅꯣ? ꯁꯦ ꯇꯥꯃꯣ, ꯑꯝꯇ ꯍꯥꯏꯔꯛꯑꯣ꯫ ꯑꯩ ꯏꯆꯥꯒꯤ ꯃꯁꯛ ꯎꯅꯤꯡꯉꯦ꯫ ꯑꯩ ꯄꯥꯈꯠꯂꯦ꯫ ꯇꯥꯃꯣ, ꯍꯥꯏꯌꯨ, ꯑꯁꯦꯡꯕꯗꯨ ꯀꯔꯤ ꯍꯥꯏꯔꯛꯑꯒꯦ?" ꯋꯥꯔꯤ ꯄꯨꯝꯕ ꯂꯣꯏꯅ ꯇꯝꯃꯤ꯫ ꯖꯦꯅꯤꯇꯥꯗꯤ ꯑꯉꯥꯎꯕꯤ ꯑꯃꯒꯨꯝ ꯊꯦꯝꯕ ꯌꯥꯗꯗꯨꯅ ꯀꯞꯇꯨꯅ ꯂꯩꯈ꯭ꯔꯦ꯫ ꯁꯨꯔꯖꯤꯠ ꯑꯃꯨꯛ ꯀꯣꯜ ꯇꯧꯔꯛꯏ, ꯑꯗꯨꯒ ꯃꯐꯝꯗꯨ ꯍꯥꯏꯔꯒ ꯊꯝꯈ꯭ꯔꯦ꯫ ꯖꯔꯅꯦꯂꯤꯁꯅ, "ꯕꯨꯡꯊꯦ, ꯒꯥꯔꯤ ꯊꯧꯗꯣꯔꯛꯑꯣ, ꯍꯣꯁꯄꯤꯇꯥꯜ ꯆꯠꯁꯤ꯫ ꯁꯤꯖꯗ ꯂꯩꯔꯤ, ICUꯗ꯫ ꯑꯅꯤꯃꯛ ꯒ꯭ꯌꯥꯟ ꯇꯥꯗꯅ ꯂꯩꯔꯤ ꯍꯥꯏ꯫ ꯂꯥꯛꯑꯣ, ꯈꯔ ꯊꯨꯔꯛꯑꯣ꯫ ꯅꯃꯥ ꯅꯪꯁꯨ ꯑꯝꯇ ꯇꯞꯊꯈꯣ, ꯏꯆꯥꯊꯣꯏꯗꯣ ꯀꯩꯁꯨ ꯇꯧꯔꯣꯏꯌꯦ꯫" ꯃꯌꯥꯝꯗꯣ ꯄꯨꯟꯅ ꯍꯣꯁꯄꯤꯇꯥꯜ ꯂꯣꯝꯗ ꯂꯥꯛꯏ꯫ ꯕꯥꯕꯨꯒ ꯁꯤꯟꯍꯩꯕꯒꯗꯤ ꯌꯨꯝꯗ ꯂꯩꯍꯧꯔꯦ꯫ ꯁꯣꯝꯗꯁꯨ ꯊꯥꯗꯣꯏꯒꯤ ꯃꯃꯥꯟꯅꯕꯤ ꯁꯤꯖꯗ ꯄꯨꯕ ꯗꯣꯛꯇꯔ ꯑꯃꯅ ꯃꯍꯤꯔꯦꯟꯕꯨ ꯊꯥꯗꯣꯏꯒꯤ ꯃꯅꯥꯎ ꯅꯨꯄꯥꯅꯤ ꯈꯪꯕꯗꯒꯤ ꯄꯥꯎꯗꯨ ꯄꯤꯔꯛꯏ꯫ ꯃꯈꯣꯏꯁꯨ ꯏꯄꯥ ꯄꯥꯈꯠꯅꯩ, ꯒꯥꯔꯤ ꯊꯧꯗꯣꯛꯇꯨꯅ ꯍꯣꯁꯄꯤꯇꯥꯜ ꯂꯣꯝꯗ ꯆꯠꯈ꯭ꯔꯦ꯫ ꯉꯥꯏꯍꯥꯛꯀꯤ ꯃꯇꯨꯡ ꯊꯥꯗꯣꯏ ꯍꯣꯏ ꯍꯣꯁꯄꯤꯇꯥꯜꯗ ꯌꯧꯔꯛꯏ꯫ ꯖꯦꯅꯤꯇꯥ ꯍꯣꯏꯅ ꯂꯝ ꯈꯔ ꯂꯥꯞꯄꯒꯤ ꯉꯥꯏꯍꯥꯛ ꯂꯩꯔꯒ ꯌꯧꯔꯛꯏ꯫ ꯏꯃꯨꯡ ꯑꯅꯤꯗꯨ ꯃꯁꯛ ꯈꯪꯅꯗꯕ ꯑꯃꯒꯨꯝ ꯇꯨꯃꯤꯟ ꯇꯨꯃꯤꯟꯅ ꯂꯩꯅꯩ, ꯃꯥꯏ ꯃꯥꯏ ꯐꯥꯎ ꯑꯣꯟꯁꯤꯟꯅꯗꯦ, ꯃꯥꯒꯤ ꯃꯥꯒꯤ ꯊꯣꯛꯄ ꯂꯩꯅꯩ꯫ ꯏꯕꯦꯌꯥꯏ, ꯊꯥꯗꯣꯏ, ꯖꯦꯅꯤꯇꯥ ꯂꯣꯏꯅ ꯀꯞꯇꯨꯅ ꯂꯩ꯫ ꯄꯨꯡ 2ꯃꯨꯛ ꯂꯩꯔꯕ ꯃꯇꯨꯡꯗ ꯁꯤꯟꯊꯥ ꯇꯞꯅ ꯒ꯭ꯌꯥꯟ ꯂꯥꯛꯏ꯫ ꯃꯍꯤꯔꯦꯟꯗꯤ ꯍꯧꯖꯤꯛ ꯐꯥꯎꯕ ꯒ꯭ꯌꯥꯟ ꯂꯥꯛꯇ꯭ꯔꯤ, ꯑꯁꯤꯕ ꯑꯃꯒꯨꯝ ꯇꯥꯗꯨꯅ ꯂꯩꯔꯤ꯫ ꯁꯤꯟꯊꯥ ꯒ꯭ꯌꯥꯟ ꯂꯥꯛꯂꯕꯁꯨ ꯃꯁꯥꯗꯨ ꯅꯣꯔꯃꯦꯜ ꯑꯣꯏꯗ꯭ꯔꯤ, ꯀꯟꯅ ꯀꯞꯄꯒ ꯂꯥꯎꯔꯛꯏ꯫ "ꯃꯃꯥ, ꯑꯩ ꯀꯣꯛꯁꯦ ꯀꯩꯅꯣꯝ ꯇꯧꯋꯦ꯫ ꯑꯩꯅ ꯂꯩꯔꯤꯁꯤ ꯀꯥꯏꯗꯅꯣ? ꯗꯗꯥꯗꯤ? ꯗꯗꯥꯗꯤ? ꯑꯩꯒꯤ ꯗꯗꯥꯗꯤ? ꯗꯗꯥ! ꯗꯗꯥ! ꯏꯃꯥ!" ꯁꯤꯟꯊꯥ ꯃꯁꯥꯗꯨ ꯀꯔꯤꯅꯣ ꯈꯪꯖꯗꯦ꯫ ꯑꯣꯛꯁꯤꯖꯦꯟ ꯃꯥꯛꯁ ꯑꯃꯗꯤ ꯗ꯭ꯔꯤꯞ ꯀꯥꯞꯂꯤꯕ ꯃꯔꯤꯗꯨ ꯂꯣꯏꯅ ꯐꯣꯏꯗꯠꯂꯤ꯫ ꯃꯗꯨ ꯎꯕꯗ ꯅꯔꯁꯁꯤꯡꯗꯨ ꯁꯤꯟꯊꯥꯕꯨ ꯐꯥꯅꯕ ꯍꯣꯠꯅꯩ꯫ ꯗꯣꯛꯇꯔꯁꯤꯡꯁꯨ ꯀꯧꯔꯨꯔꯦ꯫ ꯁꯤꯟꯊꯥ ꯑꯃꯨꯛꯇꯪ ꯂꯥꯎꯔꯝꯂꯒ ꯑꯃꯨꯛ ꯒ꯭ꯌꯥꯟ ꯃꯥꯡꯈ꯭ꯔꯦ꯫ ꯑꯁꯨꯝꯅ ꯅꯨꯃꯤꯠ 3ꯅꯤ ꯁꯨꯔꯦ ꯍꯣꯁꯄꯤꯇꯥꯜꯒꯤ ICU ꯕꯦꯗꯇ ꯂꯩꯔꯛꯄ꯫ ꯑꯗꯨꯕꯨ ꯃꯍꯤꯔꯦꯟꯗꯤ ꯍꯧꯖꯤꯛ ꯐꯥꯎꯕ ꯒ꯭ꯌꯥꯟ ꯂꯥꯛꯇ꯭ꯔꯤ꯫ ꯁꯤꯟꯊꯥꯁꯨ ꯃꯁꯥꯗꯨ ꯅꯣꯔꯃꯦꯜ ꯑꯣꯏꯗꯦ, ꯃꯊꯣꯡ ꯃꯔꯝ ꯈꯪꯗꯕ, ꯃꯔꯤ ꯃꯈꯣꯡ ꯁꯝꯅꯗꯕ ꯋꯥ ꯉꯥꯛꯇ ꯉꯥꯡꯉꯤ꯫ ꯃꯆꯥꯁꯤꯡꯒꯤ ꯃꯇꯧ ꯎꯔꯒ ꯏꯃꯨꯡ ꯑꯅꯤꯗꯤ ꯍꯦꯟꯅ ꯊꯃꯣꯏ ꯀꯥꯏꯔꯦ꯫ ICU ꯑꯣꯏꯕꯅꯤꯅ ꯃꯤ ꯌꯥꯝꯅ ꯂꯩꯇꯦ, ꯑꯃꯃꯝ ꯁꯤꯟꯅꯔꯒ ꯂꯩ꯫ ꯏꯕꯦꯌꯥꯏ ꯃꯆꯥꯅ ꯒ꯭ꯌꯥꯟ ꯇꯥꯗꯅ ꯂꯩꯕꯗꯨ ꯎꯔꯒ ꯊꯃꯣꯏ ꯁꯣꯛꯄ ꯍꯥꯏꯕꯗꯨ ꯑꯣꯏꯔꯦ꯫ ꯊꯥꯗꯣꯏꯁꯨ ꯆꯞ ꯃꯥꯟꯅꯩ꯫ ꯀꯦꯔꯤꯜꯁꯨ ꯅꯤꯡꯉꯝꯗꯕ ꯐꯥꯎꯔꯛꯏ꯫ ꯊꯣꯛꯂꯤꯕ ꯊꯧꯗꯣꯛꯁꯤ ꯃꯥꯅ ꯇꯧꯍꯟꯕꯅꯤ ꯍꯥꯏꯗꯨꯅ ꯋꯥꯈꯜ ꯅꯨꯡꯉꯥꯏꯖꯗꯦ꯫ ꯏꯕꯦꯌꯥꯏ ꯃꯆꯥꯒꯤ ꯅꯥꯀꯟꯗ ꯐꯝꯗꯨꯅ ꯃꯆꯥꯕꯨ ꯌꯦꯡꯂꯒ ꯀꯞꯂꯤ꯫ "ꯏꯃꯥꯒꯤ ꯊꯣꯏꯕ, ꯀꯔꯤꯅꯣ ꯏꯆꯥꯅ ꯑꯣꯏꯔꯤꯕ ꯃꯇꯧꯁꯤꯕꯣ? ꯏꯃꯥꯅ ꯀꯔꯝꯅ ꯌꯦꯡꯉꯨ ꯍꯥꯏꯕꯅꯣ? ꯅꯪꯅ ꯋꯥꯐꯝꯁꯤ ꯏꯃꯥꯗ ꯂꯣꯜꯂꯤꯕ ꯀꯔꯤꯒꯤꯅꯣ? ꯁꯦ, ꯊꯣꯏꯕ, ꯅꯪ ꯒ꯭ꯌꯥꯟ ꯇꯥꯔꯣ꯫ ꯏꯃꯥ ꯌꯥꯝ ꯋꯥꯔꯦ ꯏꯆꯥꯒꯤ ꯈꯟꯕꯗ꯫ ꯅꯪꯅ ꯁꯨꯝ ꯇꯨꯝꯂꯒ ꯂꯩꯔꯤꯁꯤꯕꯨ ꯀꯩꯒꯤꯅꯣ? ꯅꯪꯒꯤ ꯄꯦꯟꯗꯕꯗꯣ ꯏꯃꯥꯗ ꯍꯥꯏꯌꯨ, ꯇꯨꯃꯤꯟꯅ ꯂꯩꯒꯅꯣ꯫ ꯊꯣꯏꯕ, ꯏꯃꯥ ꯋꯥꯔꯦ꯫ ꯁꯦ, ꯅꯪ ꯒ꯭ꯌꯥꯟ ꯇꯥꯔꯣ ꯊꯣꯏꯕ, ꯅꯪ ꯒ꯭ꯌꯥꯟ ꯇꯥꯔꯣ꯫ ꯃꯍꯤꯔꯦꯟ ꯃꯄꯤ ꯇꯞꯅ ꯇꯥꯔꯛꯏ꯫ ꯋꯥ ꯉꯥꯡꯊꯣꯛꯄꯗꯤ ꯉꯝꯖꯗ ꯃꯈꯨꯠꯇꯨ ꯇꯞꯅ ꯈꯔ ꯈꯔ ꯂꯦꯡꯕ ꯍꯧꯔꯛꯏ꯫ ꯃꯗꯨ ꯎꯕꯗ ꯏꯕꯦꯌꯥꯏ ꯍꯔꯥꯎꯅ, "ꯊꯣꯏꯕ, ꯏꯃꯥ ꯂꯩꯌꯦ꯫ ꯁꯦ, ꯀꯔꯤꯁꯨ ꯇꯧꯔꯣꯏꯌꯦ꯫ ꯗꯣꯛꯇꯔ, ꯑꯩꯒꯤ ꯏꯆꯥ ꯀꯌꯥ ꯂꯥꯛꯑꯦ?" ꯃꯇꯝ ꯈꯔ ꯍꯧꯈ꯭ꯔꯦ꯫ ꯁꯅꯥꯁꯨ ꯊꯥꯅꯦꯜ ꯍꯣꯏꯗ ꯂꯩꯔꯦ꯫ ꯊꯥꯅꯦꯜꯁꯨ ꯑꯁꯣꯛꯄꯁꯤꯡꯗꯨ ꯈꯔ ꯐꯔꯦ꯫ ꯕꯦꯅꯨꯁꯨ ꯂꯨꯍꯣꯡꯕ ꯅꯨꯃꯤꯠ ꯅꯤꯅꯤ ꯍꯨꯝꯅꯤꯇ ꯉꯥꯏꯔꯦ꯫ ꯁꯅꯥ ꯋꯥꯈꯜꯗ ꯈꯟꯖꯩ, "ꯑꯌꯥꯕ ꯏꯃꯨꯡꯅꯤ꯫ ꯃꯆꯥꯁꯦ ꯅꯨꯄꯥ ꯁꯥꯔꯦ, ꯁꯦꯝꯗꯣꯛꯄ ꯌꯥꯗ꯭ꯔꯦ ꯍꯥꯏꯔꯗꯤ ꯃꯁꯥꯒꯤ ꯑꯄꯥꯝꯕꯁꯤꯗ ꯁꯄꯣꯔꯠ ꯇꯧꯕꯤꯒꯦ ꯍꯥꯏꯗꯦ꯫ ꯄꯩꯁꯥ ꯄꯥꯏꯗꯕ, ꯂꯥꯏꯔꯤꯛ ꯂꯥꯏꯁꯨ ꯍꯩꯇꯕ ꯏꯃꯨꯡꯁꯨ ꯅꯠꯇꯦ꯫ ꯃꯣꯏꯅꯕꯨꯗꯤ ꯅꯨꯄꯤ ꯑꯗꯨꯝ ꯑꯣꯏꯍꯟꯅꯤꯡꯉꯤꯕ, ꯑꯗꯨꯕꯨ ꯑꯩꯈꯣꯏꯅ ꯇꯧꯒꯦꯅ ꯇꯧꯕꯁꯨ ꯅꯠꯇꯦ꯫ ꯏꯁꯥꯒꯤ ꯄꯤꯊꯣꯛꯆꯔꯛꯑꯕꯅꯤ꯫ ꯃꯁꯤꯗ ꯃꯣꯏꯅ ꯐꯨ ꯆꯩꯌꯦꯅ ꯀꯩꯗꯧꯗꯣꯏꯅꯣ? ꯑꯁ, ꯑꯗꯨꯒꯤ ꯍꯥꯏꯔꯗꯤ ꯑꯩꯈꯣꯏ ꯏꯃꯨꯡꯒ ꯌꯥꯝ ꯈꯦꯠꯅꯩꯗ꯫" ꯊꯥꯅꯦꯜꯅ, "ꯚꯥꯏ, ꯅꯪꯗꯤ ꯁꯤꯗ ꯀꯩꯗꯧꯔꯤꯕ? ꯑꯩꯅ ꯁꯣꯝꯗ ꯊꯤꯔꯤ꯫" "ꯀꯩꯁꯨ ꯇꯧꯗꯦꯗ, ꯁꯨꯝ ꯀꯩꯅꯣꯝ ꯈꯜꯂꯝꯕꯅꯦ꯫ ꯑꯗꯣ꯫" ꯊꯥꯅꯦꯜꯅ, "ꯀꯩꯅꯣ? ꯀꯩꯗꯧꯔꯒꯦ? ꯅꯌꯨꯝ ꯆꯠꯂꯒꯦ ꯀꯥꯏꯗꯤ ꯍꯥꯏꯔꯛꯀꯅꯨꯀꯣ꯫" "ꯑꯁ, ꯅꯪꯁꯨꯕ, ꯍꯥꯏꯔꯣꯍꯦ꯫ ꯑꯗꯣ ꯑꯩꯅ ꯍꯥꯏꯕꯗꯤ ꯑꯦꯛꯖꯥꯝꯁꯨ ꯂꯣꯏꯔꯦ, ꯊꯥ ꯑꯃ ꯐꯥꯗ꯭ꯔꯦ ꯔꯤꯖꯜꯁꯨ ꯍꯥꯏꯗꯣꯛꯀꯗꯕ꯫ ꯑꯗꯣ ꯑꯩꯗꯤ ꯑꯦꯛꯖꯥꯝ ꯍꯥꯏꯗꯣꯛꯄꯒ ꯃꯨꯝꯕꯥꯏꯗ ꯆꯠꯂꯅꯤꯌꯦ꯫ ꯑꯩꯈꯣꯏ ꯑꯪꯀꯜꯒ ꯋꯥꯔꯤ ꯁꯥꯟꯅꯕ ꯂꯣꯏꯔꯦ, ꯑꯩꯒꯤ ꯁꯔꯖꯔꯤ ꯇꯧꯅꯕ꯫ ꯑꯗꯣ ꯅꯪ ꯀꯃꯥꯏꯅ ꯇꯧꯕꯅꯣ? ꯄꯨꯟꯅ ꯆꯠꯂꯁꯦ, ꯅꯣꯏ ꯃꯥ ꯍꯣꯏꯗ ꯍꯥꯏꯔꯣ ꯌꯥꯅꯕ꯫" ꯊꯥꯅꯦꯜꯅ, "ꯚꯥꯏ, ꯑꯩ ꯊꯥꯖꯗꯦꯗ꯫ ꯑꯩꯈꯣꯏ ꯃꯥꯁꯦ ꯀꯩꯁꯨ ꯌꯥꯔꯛꯑꯣꯏ, ꯇꯥꯃꯣꯅꯁꯨ ꯌꯥꯔꯛꯑꯣꯏ꯫ ꯕꯕꯥꯗꯤ ꯌꯥꯔꯛꯀꯅꯤ ꯈꯪꯉꯦ꯫ ꯅꯪꯅ ꯈꯪꯗꯕ ꯈꯔ ꯂꯩꯔꯦ꯫ ꯑꯩꯈꯣꯏ ꯏꯃꯨꯡꯒꯤ ꯃꯤꯁꯤꯡꯁꯦ ꯊꯃꯣꯏ ꯌꯥꯝ ꯄꯤꯛꯄꯅꯦ꯫ ꯁꯤꯗꯅꯦ ꯑꯩꯅ ꯄꯦꯟꯗ꯭ꯔꯤꯁꯦ꯫ ꯍꯌꯦꯡ ꯑꯩ ꯁꯤꯈ꯭ꯔꯀꯥꯟꯗ ꯃꯣꯏ ꯅꯨꯡꯉꯥꯏꯖꯍꯧꯅꯤ꯫" "ꯇꯥꯅꯤꯡꯗꯦ, ꯋꯥꯊꯤ ꯉꯥꯡꯒꯅꯨ꯫ ꯀꯩꯒꯤ ꯁꯤꯕꯅꯣ?" ꯊꯥꯅꯦꯜꯅ, "ꯏꯁꯥꯅ ꯄꯥꯝꯗ꯭ꯔꯦ, ꯁꯦꯝꯗꯣꯛꯄ ꯌꯥꯗ꯭ꯔꯦ ꯈꯪꯉꯗꯤ ꯃꯣꯏꯅꯁꯨ ꯍꯦꯟꯅ ꯑꯩꯒꯤ ꯈꯪꯕꯤꯒꯗꯕꯅꯦ꯫ ꯑꯩꯅ ꯅꯨꯄꯥ ꯑꯣꯜꯂꯒ ꯅꯨꯡꯉꯥꯏꯅ ꯃꯇꯝ ꯀꯨꯏꯅ ꯂꯩꯃꯤꯟꯅꯕꯗꯣ ꯄꯥꯝꯗꯕ ꯃꯥꯜꯂꯦ꯫ ꯑꯗꯨꯅ ꯀꯣꯛ ꯁꯤꯈ꯭ꯔꯅꯤ꯫ ꯐꯔꯦꯗꯅ, ꯁꯨꯛꯎ ꯎꯗꯅꯕ꯫" "ꯑꯁ, ꯅꯪꯁꯨ ꯌꯥꯔꯔꯣꯏ꯫ ꯁꯤꯕꯒꯤ ꯋꯥꯈꯜꯗ ꯁꯨꯝ ꯈꯜ ꯂꯩꯔꯕ ꯃꯥꯜꯂꯦ꯫ ꯑꯩꯅ ꯄ꯭ꯔꯤꯌꯥꯗꯣ ꯀꯣꯏꯅꯔꯣꯁꯨ ꯌꯥꯗꯦ꯫ ꯃꯤ ꯅꯪꯕꯨ ꯌꯥꯝ ꯄꯥꯝꯖꯕꯅꯦ꯫ ꯀꯥꯟꯅꯗꯦ, ꯚꯤꯗꯤꯑꯣ ꯀꯣꯜ ꯇꯧꯒꯦ, ꯋꯥꯔꯤ ꯁꯥꯟꯅꯁꯦ꯫ ꯅꯪ ꯎꯅꯤꯡꯉꯦ ꯍꯥꯏꯔꯛꯄꯅꯦ ꯉꯁꯥꯏ꯫" ꯄ꯭ꯔꯤꯌꯥꯗ ꯁꯅꯥꯅ ꯚꯤꯗꯤꯑꯣ ꯀꯣꯜ ꯇꯧꯁꯤꯜꯂꯤ꯫ ꯄ꯭ꯔꯤꯌꯥꯁꯨ ꯄꯥꯏꯔꯛꯏ꯫ ꯁꯅꯥꯅ, "ꯑꯣꯏ, ꯏꯕꯦꯝꯃ, ꯅꯪꯒꯤ ꯀ꯭ꯔꯁꯁꯦ ꯇꯨ, ꯀꯩ ꯃꯥꯜꯂꯤ ꯌꯦꯡꯉꯣ꯫ ꯃꯃꯥꯏ ꯃꯃꯤꯠꯀꯁꯦ ꯏꯀꯥꯏ ꯀꯥꯏꯈꯩ꯫" ꯄ꯭ꯔꯤꯌꯥꯅ, "ꯃꯃꯥꯏ ꯀꯥꯏꯔꯁꯨ ꯀꯥꯏꯗꯕ ꯅꯉꯣꯟꯗꯩꯗꯤ ꯍꯦꯜꯂꯤ ꯐꯖꯕ꯫" "ꯑꯦꯔꯥ, ꯅꯪꯒꯤꯗꯨꯗꯤ ꯋꯥ ꯀꯥꯏꯔꯤ꯫ ꯐꯣꯟ ꯇꯧꯔꯛꯏꯁꯦ ꯑꯩꯒꯤ ꯐꯣꯟꯗꯩꯅꯦ, ꯊꯝꯕꯅ ꯐꯗꯧ ꯃꯥꯜꯂꯦ꯫" ꯊꯥꯅꯤꯜꯅ ꯐꯣꯟꯗꯨ ꯃꯨꯜꯂꯤ, ꯑꯗꯨꯒ, "ꯄ꯭ꯔꯤꯌꯥ, ꯅꯨꯡꯉꯥꯏꯔꯤꯕꯣ? ꯅꯪꯗꯤ ꯅꯁꯛꯀ ꯌꯥꯝ ꯐꯖꯊꯣꯛꯑꯝꯃꯦ꯫" ꯄ꯭ꯔꯤꯌꯥꯅ, "ꯅꯨꯡꯉꯥꯏꯔꯤꯌꯦ꯫ ꯅꯪꯁꯨ ꯐꯖꯩꯗꯨꯗꯤ꯫ ꯑꯗꯣ ꯅꯇꯨ ꯂꯨꯍꯣꯡꯗꯣꯔꯦ ꯍꯥꯏ, ꯆꯨꯝꯕ꯭ꯔꯣ? ꯁꯅꯥꯅ ꯍꯥꯏꯔꯤꯅꯦ꯫" "ꯀꯗꯥꯏꯗꯒꯤ ꯏꯇꯨꯅꯣ? ꯃꯤꯇꯨ ꯑꯣꯏꯈ꯭ꯔꯦ꯫ ꯏꯕꯥꯅꯤ ꯀꯣꯏꯅꯔꯁꯦ꯫ ꯅꯪꯅꯁꯨ ꯑꯩ ꯌꯥꯝ ꯄꯥꯝꯖꯕꯅꯤꯅ ꯑꯗꯨꯅ ꯐꯗꯧ ꯃꯥꯜꯂꯦ꯫" "ꯏꯁ, ꯑꯁꯦꯡꯕꯅꯦ꯫ ꯑꯩ ꯅꯪ ꯐꯥꯗꯣꯏꯅꯦ꯫ ꯌꯥꯏ, ꯍꯧꯖꯤꯛꯇꯒꯤ ꯀꯣꯏꯅꯕ ꯍꯧꯔꯁꯦ꯫ I love you." "Love you too." ꯁꯅꯥꯅ, "ꯏꯁ, ꯌꯥꯝ ꯊꯨꯅ ꯅꯨꯡꯁꯤꯅꯩꯗ꯫" ꯊꯥꯅꯤꯜꯅ, "ꯑꯣꯏ, ꯅꯨꯡꯁꯤꯕꯤ, ꯄꯞꯄꯤ ꯑꯝꯇ ꯇꯧꯔꯛꯑꯣ, ꯃꯤ ꯆꯥꯛꯍꯟꯒꯦ꯫" ꯄ꯭ꯔꯤꯌꯥꯅ, "ꯇꯧꯊꯣꯛꯀꯦ, ꯑꯁꯨꯛ ꯅꯨꯡꯁꯤꯕꯁꯤꯕꯨ꯫ ꯌꯥꯔꯕ? ꯌꯥꯗ꯭ꯔꯗꯤ ꯇꯧꯔꯛꯇꯣꯏꯅꯦ꯫" ꯊꯥꯅꯤꯜꯅ, "ꯌꯥꯔꯦ, ꯌꯥꯔꯦ, ꯑꯗꯒꯤ ꯍꯦꯟꯖꯤꯜꯂꯛꯑꯗꯤ ꯃꯤ ꯋꯥꯟꯊꯕ ꯌꯥꯎꯔꯅꯤ꯫" ꯁꯅꯥꯅ, "ꯑꯩꯒꯤ ꯐꯣꯟꯅꯦ ꯅꯣꯏ ꯑꯅꯤꯅ ꯀꯦꯅꯩꯗꯣ꯫ ꯑꯁꯨꯛ ꯀꯨꯏꯅ ꯅꯨꯡꯁꯤꯅꯔꯛꯏꯕ ꯀꯦꯕꯤꯅꯐꯥꯎ ꯇꯧꯗ꯭ꯔꯤ꯫ ꯑꯗꯨꯒ ꯌꯥꯔꯦ, ꯄꯤꯔꯣ꯫ ꯑꯩꯒꯤ ꯐꯣꯟꯗ ꯀꯣꯏꯅꯕ ꯍꯧꯍꯜꯂꯕ ꯅꯠꯇ꯭ꯔꯣ? ꯃꯈꯥ ꯇꯥꯕꯗꯤ ꯅꯁꯥ ꯅꯁꯥꯒꯤ ꯐꯣꯟꯗꯒꯤ ꯇꯧꯖꯔꯣ꯫" ꯊꯥꯅꯤꯜꯒ ꯄ꯭ꯔꯤꯌꯥꯒ ꯅꯣꯛꯊꯣꯔꯛꯏ꯫ ꯊꯥꯅꯤꯜꯅ ꯑꯃꯨꯛ ꯁꯅꯥꯒꯤ ꯃꯥꯡꯗ ꯀꯔꯦꯝꯅꯩ꯫ ꯊꯥꯅꯤꯜꯅ, "ꯏꯇꯨ, ꯃꯤꯒꯤ ꯐꯣꯟꯁꯦ ꯄꯤꯊꯣꯛꯈ꯭ꯔꯒꯦ꯫ ꯏꯕꯥꯅꯤꯅ ꯔꯣꯃꯥꯟꯁ ꯇꯧꯕꯁꯦ ꯀꯜꯂꯛꯄ ꯃꯤ ꯌꯥꯝ ꯌꯥꯎꯔꯦ꯫ ꯑꯩꯒꯤ ꯐꯣꯟꯗꯒꯤ ꯇꯧꯔꯛꯀꯦ꯫ ꯕꯥꯏ, ꯂꯚ ꯌꯨ꯫" ꯄ꯭ꯔꯤꯌꯥꯒ ꯊꯥꯅꯤꯜꯒꯅ ꯐꯥꯒꯤ ꯇꯧꯅꯗꯨꯅ ꯁꯅꯥꯗ ꯂꯛꯅꯩ꯫ ꯉꯥꯏꯍꯥꯛ ꯋꯥꯔꯤ ꯁꯥꯟꯅꯔꯒ ꯐꯣꯟꯗꯨ ꯊꯝꯅꯈ꯭ꯔꯦ꯫ ꯑꯁꯨꯝꯅ ꯍꯧꯈꯤꯗꯨꯅ ꯕꯦꯅꯨꯒꯤ ꯂꯨꯍꯣꯡꯕ ꯅꯨꯃꯤꯠꯅꯤ꯫ ꯕꯦꯅꯨꯅ ꯊꯥꯅꯤꯜꯕꯨꯗꯤ ꯌꯥꯝꯅ ꯅꯨꯡꯁꯤꯖꯩ, ꯑꯗꯨꯕꯨ ꯑꯣꯏꯔꯣꯏ ꯈꯪꯕꯅ ꯃꯃꯥꯍꯣꯏꯅ ꯍꯥꯏꯕꯗꯨ ꯌꯥꯈꯤꯕꯅꯤ꯫ ꯁꯅꯥꯅ ꯊꯥꯅꯤꯜꯕꯨ ꯄꯨꯗꯨꯅ ꯃꯣꯏꯒꯤ ꯃꯌꯨꯝꯗ ꯆꯠꯂꯨꯁꯤ ꯍꯥꯏꯗꯨꯅ ꯅꯝꯗꯅ ꯄꯨꯈ꯭ꯔꯦ꯫ ꯃꯦꯝꯍꯣꯏꯁꯨ ꯀꯔꯤꯃꯠꯇ ꯍꯥꯏꯗ꯭ꯔꯦ꯫ ꯊꯥꯅꯤꯜꯅ ꯂꯨꯍꯣꯡꯕꯒꯤ ꯃꯈꯣꯜ ꯇꯥꯔꯒ ꯅꯨꯡꯉꯥꯏꯔꯣꯏꯗꯕꯗꯨ ꯈꯜꯂꯒ ꯁꯅꯥꯍꯣꯏꯗ ꯉꯁꯤ ꯂꯩꯔꯨꯔꯣ, ꯍꯌꯦꯡ ꯂꯥꯛꯑꯣ ꯍꯥꯏꯅ ꯆꯠꯍꯟꯈ꯭ꯔꯦ꯫ ꯁꯣꯝꯗꯅ ꯁꯤꯟꯊꯥ ꯇꯞꯅ ꯇꯞꯅ ꯅꯣꯔꯃꯦꯜ ꯑꯣꯏꯔꯛꯏ꯫ ꯑꯗꯨꯕꯨ ꯃꯍꯩꯔꯦꯟꯗꯤ ꯃꯈꯨꯠꯁꯨ ꯁꯔꯨ ꯇꯦꯛꯄꯅꯤꯅ ꯐꯤꯕꯝ ꯈꯔ ꯂꯨꯔꯤ꯫ ꯀꯣꯛꯇ ꯈꯔ ꯁꯣꯛꯂꯕꯁꯨ ꯋꯥꯈꯜꯗꯤ ꯀꯔꯤꯁꯨ ꯇꯧꯗꯦ, ꯍꯥꯟꯅꯒꯨꯝ ꯅꯣꯔꯃꯦꯜꯗ ꯑꯗꯨꯝ ꯂꯩ꯫ ꯃꯍꯩꯔꯦꯟꯅ, "ꯃꯥ, ꯊꯣꯏꯗꯤ ꯀꯃꯥꯏꯅ ꯇꯧꯔꯒꯦ? ꯅꯣꯏ ꯀꯅꯥꯝꯇ ꯃꯥꯒꯤ ꯃꯅꯥꯛꯇ ꯆꯪꯗ꯭ꯔꯣ?" ꯏꯕꯦꯌꯥꯏꯅ, "ꯉꯔꯥꯡꯗꯒꯤ ꯈꯔ ꯅꯣꯔꯃꯦꯜ ꯑꯣꯏꯔꯦ ꯍꯥꯏꯕꯅꯤ꯫ ꯆꯪꯗꯦꯗ, ꯆꯪꯅꯤꯡꯕꯅꯤ꯫ ꯑꯗꯨꯕꯨ ꯃꯣꯏꯒꯤ ꯃꯄꯥꯅ ꯌꯥꯝꯅ ꯁꯥꯎꯏ꯫ ꯑꯗꯨꯅ ꯆꯪꯉꯨꯔꯒ ꯑꯃꯨꯛ ꯏꯔꯥꯡ ꯊꯣꯛꯀꯗ꯭ꯔꯥ ꯈꯟꯗꯅ ꯆꯪꯗ꯭ꯔꯦ꯫" ꯃꯍꯩꯔꯦꯟꯅ, "ꯅꯣꯏꯁꯤꯗꯤ ꯑꯣꯟꯊꯣꯛꯄ ꯃꯤ ꯍꯥꯏꯗꯨꯅꯤ꯫ ꯑꯗꯨꯛ ꯌꯥꯝ ꯋꯥꯈꯜ ꯈꯟꯗ꯭ꯔꯤ ꯀꯩꯒꯤꯅꯣ? ꯑꯗꯨꯁꯨ ꯑꯩꯅ ꯆꯦꯟꯕꯒꯤ ꯄꯨꯔꯤꯕꯅꯤ꯫ ꯀꯔꯤꯒꯨꯝꯕ ꯑꯦꯛꯁꯤꯗꯦꯟꯗꯣ ꯊꯣꯛꯂꯝꯗ꯭ꯔꯕꯗꯤ ꯆꯦꯜꯂꯗꯕꯅꯤ꯫ ꯃꯤꯒꯤꯗꯤ ꯃꯆꯥꯗꯨ ꯅꯨꯄꯤꯅꯤ꯫ ꯅꯣꯏꯅ ꯑꯁꯨꯛ ꯌꯥꯝꯅ ꯒ꯭ꯌꯥꯟ ꯇꯥꯗ꯭ꯔꯤꯁꯤꯕꯨ ꯀꯩꯒꯤꯅꯣ?" "ꯃꯥ, ꯑꯩ ꯊꯣꯏꯁꯤ ꯌꯥꯝ ꯅꯨꯡꯁꯤ, ꯌꯥꯝꯅꯁꯨ ꯄꯥꯝꯃꯨꯖꯩ꯫ ꯃꯥꯕꯨ ꯑꯩꯅ ꯑꯍꯥꯟꯕ ꯎꯕ ꯊꯦꯡꯅꯈꯤꯕ ꯅꯨꯃꯤꯠꯇꯣ ꯑꯩ ꯉꯁꯤꯁꯨ ꯀꯥꯎꯗ꯭ꯔꯤ꯫ ꯊꯃꯣꯏꯁꯤꯅ ꯌꯥꯝ ꯄꯥꯝꯖꯅ ꯅꯨꯡꯁꯤꯖꯈꯤꯕꯅꯤ꯫ ꯑꯗꯨꯕꯨ ꯏꯕꯥꯅꯤꯒꯤ ꯂꯥꯏꯕꯛꯇ ꯑꯁꯨꯝ ꯊꯣꯛꯇꯝꯃꯤ꯫ ꯑꯗꯨ ꯑꯣꯏꯔꯕꯁꯨ ꯑꯩꯒꯤ ꯊꯣꯏ ꯀꯅꯥꯒꯤꯁꯨ ꯑꯣꯏꯍꯟꯅꯤꯡꯗꯦ, ꯑꯩꯗꯒꯤ ꯑꯣꯏꯅꯤꯡꯉꯦ꯫ ꯂꯥꯏꯁꯨ ꯃꯤꯁꯨ ꯆꯞ ꯃꯥꯟꯅꯔꯦ, ꯑꯃꯠꯇ ꯑꯣꯏꯈ꯭ꯔꯦ, ꯃꯤꯆꯪ ꯆꯪꯅꯈ꯭ꯔꯦ꯫ ꯑꯗꯨꯕꯨ ꯊꯣꯏ ꯏꯕꯥꯅꯤꯒꯤꯗꯤ ꯑꯩ ꯅꯠꯇꯅ, ꯃꯥ ꯅꯠꯇꯅ ꯑꯇꯣꯞꯄ ꯃꯤꯑꯣꯏ ꯀꯅꯥꯁꯨ ꯂꯦꯞꯄꯤꯅꯕ ꯂꯩꯇ꯭ꯔꯦ꯫ ꯑꯁꯤ ꯐꯥꯎꯕꯗ ꯏꯁꯣꯔ ꯃꯥꯁꯨ ꯌꯦꯡꯁꯤꯜꯂꯤ꯫" ꯏꯕꯦꯌꯥꯏꯅ, "ꯊꯣꯏꯕ, ꯏꯆꯥꯁꯤꯡꯒꯤ ꯑꯄꯥꯝꯕ ꯏꯃꯥ ꯈꯪꯉꯤ, ꯑꯗꯨꯕꯨ ꯑꯩꯗꯤ ꯍꯥꯟꯅ ꯆꯤꯡꯅꯈ꯭ꯔꯕꯅꯤ꯫ ꯑꯗꯨꯃꯛꯅ ꯑꯩꯅ ꯊꯣꯏꯗ ꯃꯇꯝ ꯈꯔ ꯄꯥꯎ ꯐꯥꯎꯅꯒꯅꯨ ꯍꯥꯏꯈꯤꯕꯅꯤ꯫ ꯃꯗꯨꯗ ꯑꯩꯕꯨ ꯅꯣꯏꯅ ꯂꯥꯟꯅ ꯂꯧꯈꯤꯕꯅꯤ꯫ ꯉꯁꯤꯗꯤ ꯑꯩꯅ ꯈꯟꯈꯤꯕꯗꯣ ꯑꯆꯨꯝꯕ ꯑꯣꯏꯔꯦ꯫ ꯏꯆꯥꯅ ꯄꯥꯝꯖꯕ ꯅꯨꯡꯁꯤꯖꯕ ꯅꯨꯄꯤꯗꯣ ꯑꯩꯈꯣꯏꯅꯁꯨ ꯀꯔꯤꯒꯤ ꯅꯨꯡꯁꯤꯔꯣꯏ? ꯏꯃꯧꯗꯨ ꯄꯥꯝꯃꯤꯕꯅꯤ꯫ ꯑꯗꯨꯕꯨ ꯅꯈꯣꯏ ꯑꯅꯤꯒꯤ ꯂꯥꯏꯕꯛꯇ ꯑꯁꯨꯝ ꯊꯣꯛꯎ ꯇꯝꯂꯝꯃꯦ꯫" ꯃꯍꯩꯔꯦꯟꯅ, "ꯀꯔꯤꯒꯤ ꯂꯥꯏꯕꯛꯅꯣ? ꯂꯥꯏꯕꯛꯅ ꯅꯠꯇꯦ, ꯄꯨꯝꯅꯃꯛ ꯕꯕꯥꯅ ꯊꯣꯛꯍꯟꯕꯅꯤ꯫ ꯅꯨꯄꯤꯕꯨ ꯀꯔꯤꯁꯨ ꯂꯩꯇꯅ ꯈꯟꯕ, ꯄꯩꯁꯥ ꯈꯔ ꯄꯥꯏꯔꯦ ꯍꯥꯏꯗꯨꯅ ꯃꯤꯕꯨ ꯃꯤ ꯑꯣꯏꯅ ꯎꯗꯕ, ꯇꯨꯡꯗ ꯀꯔꯤ ꯑꯣꯏꯔꯛꯀꯅꯤ ꯈꯪꯕ ꯉꯝꯗꯕ ꯃꯀꯣꯛꯇꯣ꯫ ꯃꯃꯥ, ꯑꯩ ꯕꯕꯥꯕꯨ ꯌꯥꯝ ꯋꯥꯔꯧꯏ꯫ ꯃꯁꯤ ꯄꯨꯝꯅꯃꯛ ꯕꯕꯥꯅꯅꯦ꯫ ꯏꯄꯥ ꯑꯣꯏꯔꯕꯁꯨ ꯑꯩ ꯄꯨꯟꯁꯤꯒꯤ ꯌꯦꯛꯅꯕ ꯑꯣꯏꯅ ꯈꯟꯈꯤꯕ ꯉꯝꯒꯅꯤ꯫ ꯊꯣꯏꯕ, ꯐꯅ ꯂꯥꯜꯂꯕꯁꯨ ꯅꯪꯕꯨ ꯍꯦꯛ ꯄꯣꯛꯂꯤꯕ ꯅꯪꯒꯤ ꯅꯄꯥꯅꯤ꯫ ꯃꯆꯥ ꯑꯃꯅ ꯍꯥꯏꯒꯗꯕ ꯋꯥꯉꯥꯡ ꯑꯃꯗꯣ꯫ ꯅꯣꯏꯕꯨ ꯄꯤꯛꯂꯤꯉꯩꯗꯒꯤ ꯀꯔꯤꯗ ꯁꯣꯏꯈꯤꯅꯤ ꯈꯟꯅ ꯌꯦꯡꯁꯤꯜꯂꯛꯄꯒꯤ ꯃꯍꯩꯔꯣ? ꯀꯩꯁꯨ ꯅꯠꯇꯕ ꯅꯨꯄꯤ ꯑꯃꯒꯤꯗꯃꯛ꯫ ꯃꯩꯔꯦꯟꯅ, ꯑꯩꯒꯤ ꯀꯣꯛꯁꯤꯗ ꯍꯧꯖꯤꯛ ꯀꯔꯤꯁꯨ ꯆꯪꯗꯦ꯫ ꯑꯩ ꯀꯩꯝꯇ ꯄꯥꯝꯗꯤꯌꯦ꯫ ꯊꯣꯏ ꯅꯠꯇꯅ ꯅꯨꯄꯤ ꯑꯃꯠꯇꯁꯨ ꯅꯨꯡꯁꯤꯕ ꯉꯝꯃꯣꯏ꯫ ꯊꯥ ꯑꯃꯗꯒꯤ ꯑꯃ ꯍꯧꯈ꯭ꯔꯦ꯫ ꯑꯦꯛꯖꯥꯝꯒꯤ ꯔꯤꯖꯜꯠꯁꯨ ꯍꯥꯏꯗꯣꯛꯑꯦ꯫ ꯊꯥꯅꯤꯜꯈꯣꯏꯒꯤ ꯄꯥꯔꯇꯤꯁꯨ ꯐꯥꯔꯁ ꯗꯤꯕꯤꯖꯟꯗ ꯂꯣꯏꯅ ꯄꯥꯁ ꯇꯧꯔꯦ꯫ ꯀꯣꯂꯦꯖꯁꯨ DM ꯀꯣꯂꯦꯖꯇ ꯄꯨꯟꯅ ꯇꯧꯁꯤ ꯍꯥꯏꯅꯔꯦ꯫ ꯁꯅꯥꯗꯤ ꯃꯨꯝꯕꯥꯏꯗ ꯁꯔꯖꯔꯤ ꯇꯧꯅꯕ ꯃꯥꯒꯤ ꯑꯪꯀꯜꯒꯤ ꯃꯅꯥꯛꯇ ꯆꯠꯅꯕ ꯃꯇꯝ ꯂꯦꯞꯅꯈ꯭ꯔꯦ꯫ ꯁꯅꯥꯒ ꯊꯥꯅꯤꯜꯒ ꯐꯣꯟꯗ ꯋꯥꯔꯤ ꯁꯥꯟꯅꯔꯤ꯫ ꯁꯅꯥꯅ, "ꯚꯥꯏ, ꯅꯪꯁꯨ ꯄꯨꯟꯅ ꯆꯠꯅꯕ ꯇꯧꯁꯦ꯫ ꯉꯍꯥꯟ ꯑꯩꯅ ꯅꯣꯏ ꯃꯥꯗ ꯍꯥꯏꯐꯦꯠ ꯍꯥꯏꯔꯝꯕꯅꯦ꯫ ꯑꯗꯣ ꯅꯪꯅꯁꯨ ꯈꯔ ꯍꯥꯏꯌꯣ꯫" "ꯚꯥꯏ, ꯑꯩꯈꯣꯏ ꯃꯥꯒ ꯋꯥ ꯉꯥꯡꯅꯕ ꯇꯜꯂꯦ꯫ ꯀꯩꯁꯨ ꯑꯣꯏꯔꯣꯏꯌꯦ, ꯐꯅ ꯍꯥꯏꯔꯁꯨ꯫ ꯑꯗꯣ ꯅꯪꯕꯨ ꯇꯥꯡ ꯀꯌꯥꯗ ꯆꯪꯗꯣꯏꯅꯣ?" ꯁꯅꯥꯅ, "ꯂꯥꯛꯂꯤꯕ ꯗꯦꯠ 10ꯁꯤꯗ ꯆꯪꯉꯅꯤꯌꯦ꯫ ꯃꯇꯝ ꯈꯔꯗꯤ ꯂꯩꯔꯅꯤ ꯑꯥꯗ꯫ ꯍꯌꯦꯡ ꯑꯩꯅ ꯅꯩꯔꯒ ꯊꯣꯔꯛꯄꯗꯣ ꯅꯪ ꯆꯥꯛꯅꯤꯗ꯫ ꯏꯕꯥꯅꯤ ꯁꯨꯔꯗꯤ ꯃꯅꯤꯄꯨꯔꯁꯦ ꯃꯊꯛ ꯃꯈꯥ ꯑꯣꯟꯕ ꯌꯥꯔꯦ꯫" "ꯑꯗꯨꯏꯗꯤ ꯀꯩꯁꯨ ꯈꯜꯂꯣꯏꯗ꯫ ꯑꯩꯅ ꯐꯪꯗ꯭ꯔꯕꯁꯨ ꯅꯪꯅ ꯅꯩꯊꯔꯛꯄꯗꯣ ꯑꯗꯨꯝ ꯌꯦꯡꯉꯒ ꯄꯦꯟꯖꯔꯒꯦ꯫ ꯑꯩꯅ ꯁꯔꯖꯔꯤ ꯇꯧꯗ꯭ꯔꯁꯨ ꯏꯕꯥꯅꯤꯗꯤ ꯑꯗꯨꯝ ꯄꯨꯟꯅꯤ ꯀꯩꯅꯣ꯫" ꯁꯅꯥꯅ, "ꯑꯩꯗꯤ ꯅꯨꯄꯥ ꯑꯣꯟꯈ꯭ꯔꯕꯅꯤꯅ ꯍꯌꯦꯡ ꯏꯕꯥꯅꯤ ꯑꯗꯨꯝ ꯄꯨꯟꯕꯗ ꯅꯪ ꯑꯃꯨꯛ ꯄꯥꯝꯃꯛꯑꯗꯤ, ꯅꯪꯒꯤ ꯅꯁꯛ ꯈꯨꯐꯖꯗꯨꯒ ꯕꯦꯔꯥ ꯀꯥꯔꯣꯏꯗ꯭ꯔꯣ? ꯅꯪꯒ ꯑꯍꯥꯟꯕ ꯁ꯭ꯀꯨꯜꯗ ꯊꯦꯡꯅꯕ ꯃꯇꯝꯗꯒꯤ ꯑꯗꯨꯝ ꯈꯟꯈ꯭ꯔꯕꯅꯦ, ꯃꯁꯛ ꯑꯁꯨꯛ ꯌꯥꯝ ꯐꯖꯔꯒ ꯀꯔꯤꯒꯤ ꯇꯣꯝꯕꯣꯏ ꯑꯣꯏꯔꯤꯅꯣ ꯍꯥꯏꯅ꯫ ꯑꯗꯣ ꯑꯩꯗꯤ ꯈꯔ ꯏꯔꯥꯡ ꯀꯟꯕꯒ ꯍꯌꯦꯡ ꯀꯟꯇ꯭ꯔꯣꯜ ꯉꯝꯃꯣꯏꯀꯣ꯫ ꯑꯗꯨꯅ ꯏꯕꯥꯅꯤ ꯄꯨꯟꯅ ꯑꯗꯨꯝ ꯁꯔꯖꯔꯤꯗꯣ ꯇꯧꯔꯁꯦ꯫ ꯃꯤꯠꯅ ꯍꯥꯏꯁꯤꯗꯤ ꯅꯪ ꯁꯨꯝ ꯀꯤꯁꯤꯜꯂꯛꯀꯗꯣꯔꯦ꯫ ꯏꯕꯥꯅꯤ ꯇꯤꯟꯅꯗꯕꯅ ꯐꯔꯅꯤ꯫" ꯁꯅꯥꯅ, "ꯍꯥ, ꯐꯥꯒꯤ ꯇꯧꯕꯅꯦ ꯅꯪꯁꯨꯕ꯫ ꯑꯗꯨ ꯚꯥꯏ, ꯑꯩꯅ ꯍꯥꯏꯁꯦ ꯁꯦꯔꯤꯌꯁꯅꯦ꯫ ꯏꯃꯥ ꯑꯝꯇ ꯄꯥꯏꯍꯜꯂꯣ, ꯑꯩꯒ ꯋꯥꯔꯤ ꯁꯥꯟꯅꯒꯦ꯫" "ꯍꯣꯏ, ꯄꯥꯏꯍꯜꯂꯛꯀꯦ꯫ ꯅꯪꯒ ꯊꯣꯛꯄ ꯍꯥꯏꯅꯧ꯫ ꯑꯩꯗꯤ ꯀꯔꯤꯝꯇ ꯋꯥ ꯉꯥꯡꯉꯣꯏꯀꯣ꯫ ꯑꯩꯈꯣꯏ ꯃꯥꯁꯦ ꯑꯩꯒ ꯃꯥꯏ ꯆꯥꯟꯅꯗꯦ꯫" ꯊꯥꯅꯤꯜꯅ ꯐꯣꯟꯗꯨ ꯄꯨꯔꯒ ꯃꯃꯥꯒꯤ ꯃꯅꯥꯛꯇ ꯂꯥꯛꯏ, ꯑꯗꯨꯒ ꯐꯣꯟꯗꯨ ꯄꯥꯏꯍꯜꯂꯤ꯫ ꯃꯦꯝꯃꯅ, "ꯁꯅꯥ, ꯅꯪꯕꯨ ꯆꯥꯛ ꯆꯥꯔꯕꯣ?" "ꯑꯧ, ꯆꯥꯔꯦ ꯏꯃꯥ꯫ ꯏꯃꯥ ꯍꯣꯏꯗꯤ ꯀꯩ ꯍꯤꯟꯖꯥꯡ ꯆꯥꯔꯒꯦ?" "ꯄꯥꯟꯒ ꯊꯥꯡꯖꯤꯡꯒ ꯏꯔꯣꯜꯂꯦ ꯉꯁꯤꯗꯤ꯫" "ꯑꯍꯥꯎꯕꯅꯦ ꯑꯗꯨꯗꯤ꯫ ꯑꯗꯨ ꯏꯃꯥ, ꯑꯩ ꯋꯥ ꯑꯝꯇ ꯍꯥꯏꯒꯦ ꯇꯧꯕꯅꯦ꯫" "ꯍꯥꯏꯌꯨ, ꯍꯥꯏꯌꯨ꯫ ꯏꯆꯥꯅ ꯍꯥꯏꯅꯤꯡꯕꯗꯣ ꯀꯔꯤ ꯍꯥꯏꯒꯦ ꯍꯥꯏꯕꯅꯣ?" "ꯏꯃꯥ, ꯑꯩꯅ ꯅꯍꯥꯟ ꯍꯥꯏꯔꯝꯕ ꯋꯥꯗꯨ ꯀꯃꯥꯏꯅ ꯇꯧꯔꯒꯦ? ꯑꯩꯗꯤ ꯂꯥꯛꯂꯤꯕ ꯗꯦꯠ 10ꯁꯤꯗ ꯆꯪꯕꯒꯤ ꯍꯥꯏꯅꯕ ꯂꯣꯏꯔꯦ꯫ ꯑꯗꯣ ꯊꯥꯅꯤꯜꯁꯨ ꯄꯨꯟꯅ ꯆꯪꯅꯤꯡꯕ, ꯑꯗꯨꯒꯤꯅꯦ꯫" "ꯁꯅꯥ, ꯏꯃꯥꯁꯦ ꯀꯔꯤ ꯍꯥꯏꯒꯗꯕꯅꯣ ꯈꯪꯗ꯭ꯔꯦ꯫ ꯅꯪꯒꯤ ꯃꯔꯨꯞꯅꯕꯨꯗꯤ ꯃꯗꯨ ꯄꯥꯝꯖꯔꯤꯕ꯫ ꯑꯗꯨꯕꯨ ꯉꯥꯏꯈꯣ, ꯍꯣꯔꯦꯟ ꯅꯣꯏ ꯕꯕꯥ ꯍꯜꯂꯛꯂꯒ ꯑꯩ ꯍꯪꯉꯒꯦ, ꯑꯗꯨꯒ ꯍꯥꯏꯅꯔꯒ ꯃꯔꯣꯟꯗꯣ ꯑꯃꯨꯛ ꯍꯥꯏꯔꯛꯑꯒꯦ꯫" "ꯍꯣꯏ ꯏꯃꯥ, ꯑꯗꯨꯕꯨꯗꯤ ꯌꯥꯏꯌꯦ꯫ ꯑꯗꯣ ꯌꯥꯅꯕꯗꯤ ꯇꯧꯕꯤꯌꯨ꯫ ꯅꯠꯇ꯭ꯔꯗꯤ ꯊꯥꯅꯤꯜꯁꯦ ꯋꯥꯈꯜ ꯌꯥꯝ ꯅꯨꯡꯉꯥꯏꯔꯣꯏ, ꯑꯩꯅꯁꯨ ꯅꯨꯡꯉꯥꯏꯇꯦ꯫" ꯉꯥꯏꯍꯥꯛ ꯋꯥꯔꯤ ꯁꯥꯟꯅꯔꯒ ꯊꯝꯈ꯭ꯔꯦ꯫ ꯊꯥꯅꯤꯜꯁꯨ ꯋꯥ ꯂꯥꯡ ꯑꯃꯠꯇ ꯉꯥꯡꯗꯦ, ꯃꯥꯒꯤ ꯀꯥꯗ ꯇꯨꯃꯤꯟꯅ ꯆꯪꯈ꯭ꯔꯦ꯫ ꯃꯦꯝꯃ ꯃꯆꯥꯕꯨ ꯃꯨꯟꯅ ꯌꯦꯡꯂꯒ ꯂꯩꯍꯧꯏ꯫ ꯊꯕꯛ ꯏꯪꯈꯥꯡ ꯂꯣꯏꯁꯤꯟꯕ ꯂꯣꯏꯔꯒ ꯃꯦꯝꯃꯁꯨ ꯄꯣꯊꯥꯕ ꯆꯪꯂꯛꯏ꯫ ꯁꯨꯔꯖꯤꯠꯁꯨ ꯇꯨꯝꯗ꯭ꯔꯤ, ꯁꯣꯐꯥꯗ ꯐꯝꯂꯒ ꯐꯥꯏꯜ ꯈꯔ ꯌꯦꯡꯗꯨꯅ ꯂꯩꯔꯝꯃꯤ꯫ ꯃꯦꯝꯃꯅ, "ꯇꯥꯃꯣ, ꯄꯨꯡꯁꯨ ꯊꯦꯡꯉꯦ꯫ ꯊꯕꯛ ꯋꯥꯅ ꯆꯠꯂꯨꯔꯒ ꯌꯨꯝꯗ ꯉꯥꯏꯍꯥꯛ ꯄꯣꯊꯥꯗꯧ ꯃꯇꯝꯁꯤꯗ ꯑꯗꯨꯃꯥꯏꯅ ꯇꯧꯔꯗꯤ ꯍꯛꯆꯥꯡꯗꯨ ꯌꯥꯔꯔꯣꯏ꯫" "ꯀꯦꯁ ꯑꯔꯨꯕ ꯑꯃꯒꯤꯅꯤ, ꯑꯩꯅ ꯍꯦꯟꯅ ꯄꯣꯊꯥꯅꯤꯡꯂꯤꯕꯅꯤ, ꯌꯥꯗ ꯇꯧꯔꯤꯅꯤ꯫" ꯃꯦꯝꯃꯅ, "ꯑꯗꯣ ꯋꯥ ꯑꯝꯇ ꯍꯥꯏꯒꯦ꯫" ꯁꯨꯔꯖꯤꯠ ꯃꯥꯒꯤ ꯅꯨꯄꯤꯗ ꯍꯥꯏꯔꯞ ꯌꯦꯡꯂꯛꯏ꯫ "ꯄꯥꯈꯪ ꯂꯩꯁꯥꯕꯤ ꯔꯣꯃꯥꯟꯁ ꯇꯧꯅꯕꯒꯤ ꯃꯑꯣꯡꯒ ꯌꯥꯝ ꯃꯥꯜꯂꯦ꯫ ꯀꯩꯅꯣ ꯍꯥꯏꯔꯣ?" "ꯀꯥꯔꯟꯗꯣ ꯑꯝꯇ ꯄꯨꯔꯛꯀꯅꯨ꯫ ꯑꯩꯅ ꯍꯥꯏꯗꯣꯏꯁꯦ ꯑꯔꯨꯕ ꯋꯥꯅꯤ꯫ ꯑꯩꯈꯣꯏ ꯅꯅꯥꯎꯒ ꯇꯤꯟꯅꯕ ꯁꯅꯥꯗꯣ ꯍꯧꯖꯤꯛꯇꯁꯨ ꯐꯣꯟ ꯇꯧꯔꯛꯑꯝꯃꯤ꯫ ꯃꯥꯗꯤ ꯂꯥꯛꯂꯤꯕ ꯗꯦꯠ 10ꯁꯤꯗ ꯃꯨꯝꯕꯥꯏꯗ ꯆꯪꯉꯅꯤ ꯍꯥꯏꯔꯛꯏ꯫ ꯑꯗꯣ ꯆꯪꯉꯤꯉꯩꯗ ꯑꯩꯈꯣꯏ ꯅꯅꯥꯎꯁꯨ ꯄꯨꯟꯅ ꯆꯪꯍꯧꯔꯁꯦꯅ ꯍꯥꯏꯔꯛꯏꯕ꯫" ꯁꯨꯔꯖꯤꯠ ꯉꯥꯏꯍꯥꯛ ꯋꯥꯈꯜ ꯈꯜꯂꯒ ꯇꯞꯅ ꯍꯥꯏꯔꯛꯏ, "ꯑꯩꯈꯣꯏꯅ ꯄꯤꯛꯂꯤꯉꯩꯗꯒꯤ ꯁꯦꯝꯗꯣꯛꯅꯕ ꯍꯣꯠꯅꯔꯦ, ꯐꯨ ꯆꯩꯗꯅ ꯇꯧꯔꯦ꯫ ꯀꯩꯁꯨ ꯀꯥꯟꯅꯕ ꯂꯩꯇ꯭ꯔꯦ꯫ ꯍꯦꯟꯅ ꯑꯗꯨꯝ ꯍꯦꯟꯖꯤꯜꯂꯛꯏ꯫ ꯍꯌꯦꯡ ꯇꯨꯡꯒꯤ ꯄꯨꯟꯁꯤꯗꯁꯨ ꯀꯔꯤꯃꯠꯇ ꯑꯍꯣꯡꯕ ꯂꯩꯔꯣꯏ꯫ ꯑꯗꯨꯅ ꯍꯧꯖꯤꯛ ꯉꯜꯂꯤꯉꯩꯁꯤꯗ ꯃꯥꯒꯤ ꯑꯄꯥꯝꯕꯁꯦ ꯊꯨꯡꯍꯜꯂꯁꯤ꯫" ꯃꯦꯝꯃ ꯀꯞꯂꯒ, "ꯑꯩꯒꯤ ꯏꯆꯥꯁꯦ ꯅꯨꯄꯤꯅꯤ꯫ ꯏꯃꯨꯡꯁꯤꯗ ꯑꯃꯗꯤ ꯁꯥꯒꯩꯁꯤꯗ ꯅꯨꯄꯤ ꯃꯊꯟꯇꯅꯤ꯫ ꯇꯥꯃꯣ, ꯑꯩꯗꯤ ꯑꯩꯒꯤ ꯏꯆꯥꯅꯨꯄꯤ ꯑꯣꯏꯅ ꯑꯗꯨꯝ ꯂꯩꯍꯟꯕ ꯄꯥꯝꯃꯤ꯫ ꯃꯄꯨꯡꯅꯁꯨ ꯋꯥꯐꯝꯁꯨ ꯌꯥꯗꯦ꯫ ꯑꯗꯨꯒ ꯇꯥꯃꯣ, ꯅꯨꯄꯤ ꯃꯥꯅ ꯁꯔꯖꯔꯤ ꯇꯧꯔꯒ ꯅꯨꯄꯥ ꯑꯣꯟꯗꯨꯅ ꯂꯩꯕ ꯑꯩ ꯄꯥꯝꯗꯤꯌꯦ꯫ ꯍꯧꯖꯤꯛꯇꯤ ꯏꯟꯈꯠꯂꯛꯄ ꯑꯣꯏꯕꯒꯤ ꯋꯥꯈꯜ ꯐꯥꯊꯕ ꯉꯝꯗ꯭ꯔꯤꯕꯒꯤ ꯃꯥꯒꯤ ꯑꯄꯥꯝꯕ ꯑꯅꯤꯡꯕ ꯇꯧꯕꯅꯤ꯫ ꯅꯣꯡꯃ ꯁꯣꯏꯗꯅ ꯒ꯭ꯌꯥꯟ ꯇꯥꯔꯛꯈꯤꯅꯤ꯫ ꯑꯩꯒꯤ ꯏꯆꯥ ꯅꯨꯄꯤ ꯑꯣꯜꯍꯟꯈꯤꯅꯤꯌꯦ꯫ ꯇꯞꯅ ꯇꯞꯅ ꯃꯥꯒꯤ ꯍꯩꯅꯕꯤꯁꯦ ꯁꯦꯝꯗꯣꯛꯍꯟꯁꯦ꯫" ꯁꯨꯔꯖꯤꯠꯅ, "ꯅꯪꯅ ꯈꯜꯂꯤꯕꯗꯣ ꯀꯩꯁꯨ ꯑꯣꯏꯔꯣꯏ꯫ ꯑꯔꯦꯝꯕ ꯇꯥꯔꯒ ꯇꯣꯛꯀꯅꯤ꯫ ꯅꯆꯥꯒꯤ ꯃꯤꯍꯨꯟ ꯅꯪꯅ ꯍꯦꯟꯅ ꯈꯪꯂꯤꯕ ꯅꯠꯇ꯭ꯔꯥ?" "ꯍꯩ, ꯃꯃꯥ, ꯑꯩꯅ ꯍꯥꯏꯔꯤꯁꯦ ꯏꯆꯥꯒꯤ ꯑꯄꯥꯝꯕꯁꯤ ꯃꯅꯤꯡ ꯊꯨꯡꯍꯜꯂꯁꯤ꯫ ꯃꯇꯝꯁꯦ ꯌꯥꯝꯅ ꯆꯥꯎꯈꯠꯂꯕꯅꯤ꯫ ꯅꯪꯒꯤ ꯋꯥꯈꯜ ꯄꯤꯛꯄꯗꯣ ꯇꯧꯔꯅꯨ꯫ ꯈꯔꯁꯨ ꯆꯥꯎꯊꯣꯛꯄ ꯇꯝꯃꯣ꯫ ꯍꯌꯦꯡ ꯃꯃꯥꯟꯅꯕꯗꯨꯅ ꯃꯅꯤꯡ ꯊꯨꯡꯈ꯭ꯔꯒ ꯃꯥꯅ ꯆꯥꯛꯅ ꯂꯩꯕꯗꯣ ꯑꯩ ꯌꯦꯡꯕ ꯉꯝꯃꯣꯏ꯫ ꯑꯗꯨꯗ ꯅꯠꯇꯅ ꯊꯣꯛꯍꯟꯅꯤꯡꯗꯕ ꯊꯧꯗꯣꯛ ꯀꯌꯥ ꯊꯣꯛꯂꯛꯄꯁꯨ ꯌꯥꯏ꯫ ꯑꯩꯗꯤ ꯏꯆꯥꯒꯤ ꯑꯄꯥꯝꯕꯁꯦ ꯇꯧꯍꯟꯅꯤꯡꯉꯦ꯫" "ꯑꯩꯗꯤ ꯃꯗꯨ ꯌꯥꯕ ꯉꯝꯃꯣꯏꯌꯦ꯫ ꯇꯥꯃꯣ, ꯏꯆꯥꯁꯦ ꯇꯞꯅ ꯋꯥꯈꯜ ꯇꯥꯔꯛꯀꯅꯤ꯫ ꯐꯖꯅ ꯊꯦꯝꯃꯒ ꯃꯥꯒꯤ ꯍꯩꯅꯕꯤꯁꯦ ꯊꯥꯗꯣꯛꯍꯟꯁꯦ꯫ ꯁꯣꯏꯗꯅ ꯐꯔꯛꯀꯅꯤꯌꯦ꯫" "ꯅꯪꯁꯤ ꯌꯥꯝꯅ ꯋꯥꯈꯜ ꯄꯤꯛꯈ꯭ꯔꯦꯗ꯫ ꯅꯨꯄꯤ ꯅꯨꯄꯥ ꯆꯞ ꯃꯥꯟꯅꯩ, ꯏꯆꯥꯒꯤ ꯏꯆꯥꯅꯤ꯫ ꯍꯌꯦꯡ ꯏꯆꯥꯅ ꯃꯇꯝ ꯆꯨꯞꯄꯗ ꯎꯪꯗꯨꯅ ꯋꯥꯈꯜ ꯋꯥꯅ ꯂꯩꯕꯗꯣ ꯅꯪ ꯌꯦꯡꯕ ꯉꯝꯒꯗ꯭ꯔꯣ? ꯏꯃꯨꯡꯁꯤꯗ ꯑꯩꯅ ꯑꯍꯜꯅꯤ꯫ ꯃꯄꯥ ꯑꯃ ꯑꯣꯏꯅ ꯏꯆꯥꯒꯤ ꯑꯄꯥꯝꯕ ꯈꯪꯅ ꯁꯤꯟꯕꯁꯦ ꯅꯣꯏꯅ ꯌꯥꯗ꯭ꯔꯕꯅꯤꯅ ꯇꯧꯔꯣ ꯅꯣꯏꯒꯤ ꯊꯣꯛꯄ꯫ ꯑꯗꯨꯒ ꯁꯤꯃꯗꯤ ꯍꯥꯏꯒꯦ, ꯍꯌꯦꯡ ꯀꯔꯤꯒꯨꯝꯕ ꯏꯆꯥꯁꯤꯅ ꯋꯥꯈꯜ ꯅꯨꯡꯉꯥꯏꯇꯅ ꯐꯠꯇ ꯅꯨꯡꯗ ꯊꯣꯛꯂꯕ, ꯃꯗꯨꯒꯤ ꯗꯥꯏꯇꯗꯤ ꯅꯪꯅ ꯄꯨꯒꯗꯕꯅꯤ꯫ ꯃꯗꯨꯒꯤ ꯃꯇꯥꯡꯗ ꯑꯩ ꯌꯥꯎꯍꯜꯂꯛꯀꯅꯨ꯫" ꯑꯁꯨꯝꯅ ꯊꯥꯅꯤꯜꯗꯤ ꯃꯃꯥꯅ ꯌꯥꯗꯕꯒꯤ ꯂꯝꯗꯅ ꯆꯠꯇ꯭ꯔꯤ꯫ ꯑꯗꯨꯕꯨ ꯁꯅꯥꯗꯤ ꯂꯣꯏꯁꯤꯟꯕ ꯂꯣꯏꯔꯦ, ꯑꯦꯌꯥꯔꯄꯣꯔꯠ ꯌꯧꯔꯗꯨꯅ ꯆꯠꯈ꯭ꯔꯦ꯫ ꯄ꯭ꯂꯦꯟ ꯄꯥꯏꯕꯒꯤ ꯃꯈꯣꯜ ꯇꯥꯕꯗ ꯊꯥꯅꯤꯜ ꯃꯌꯨꯝꯒꯤ ꯃꯊꯛꯇ ꯄ꯭ꯔꯞ ꯄ꯭ꯔꯞ ꯆꯦꯟꯈꯠꯂꯛꯏ꯫ ꯑꯗꯨꯒ ꯄꯥꯏꯔꯤꯕ ꯄ꯭ꯂꯦꯟꯗꯨꯕꯨ ꯌꯦꯡꯗꯨꯅ ꯃꯄꯤ ꯏꯔꯥ ꯆꯦꯟꯅ ꯃꯆꯤꯟꯗ ꯇꯞꯅ ꯁꯣꯜꯂꯤ꯫ ꯕꯥꯏ, ꯐꯖꯅ ꯆꯠꯂꯣꯀꯣ꯫ ꯑꯩꯗꯤ ꯂꯥꯏꯕꯛ ꯊꯤꯕ ꯑꯣꯏꯔꯦ꯫ ꯑꯩꯒꯤ ꯑꯄꯥꯝꯕ ꯏꯃꯨꯡꯁꯤꯅ ꯈꯪꯕꯤꯗ꯭ꯔꯦ꯫ ꯑꯩꯒꯤ ꯈ꯭ꯋꯥꯏꯗꯒꯤ ꯅꯨꯡꯁꯤꯕ ꯃꯔꯨꯞꯅꯦ꯫ ꯅꯪꯗꯤ ꯑꯩꯒ ꯆꯞ ꯃꯥꯟꯅꯩ꯫ ꯋꯥꯈꯜ ꯃꯥꯟꯅꯕꯇ ꯅꯠꯇꯅ ꯍꯤꯔꯝ ꯈꯨꯗꯤꯡꯗ ꯏꯕꯥꯅꯤ ꯆꯞ ꯃꯥꯟꯅꯩ꯫ ꯑꯗꯨꯕꯨ ꯅꯪꯒꯤ ꯐꯦꯃꯤꯂꯤꯒ ꯑꯩꯒ ꯐꯦꯃꯤꯂꯤꯒꯗꯤ ꯋꯥꯈꯜ ꯃꯥꯟꯅꯗꯦ꯫ ꯚꯥꯏ, ꯅꯪꯗꯤ ꯅꯔꯥꯏꯕꯛ ꯌꯥꯝꯅ ꯐꯩ꯫ ꯃꯄꯣꯛ ꯃꯄꯣꯛ ꯈꯨꯗꯤꯡꯗ ꯅꯪꯕꯨ ꯑꯩꯒꯤ ꯑꯁꯦꯡꯕ ꯃꯔꯨꯞ ꯑꯣꯏꯅ ꯑꯗꯨꯝ ꯑꯣꯏꯖꯒꯦꯀꯣ꯫ ꯁꯔꯖꯔꯤ ꯃꯥꯏ ꯄꯥꯛꯂꯒ ꯋꯥꯈꯜ ꯅꯨꯡꯉꯥꯏꯅ ꯍꯜꯂꯛꯑꯣ꯫ ꯅꯪꯅ ꯃꯣꯃꯣꯟ ꯅꯣꯛꯂꯒ ꯍꯜꯂꯛꯄꯗꯣ ꯑꯩ ꯉꯥꯏꯔꯝꯒꯦꯀꯣ ꯚꯥꯏ, ꯑꯩ ꯉꯥꯏꯔꯝꯒꯦ꯫